इम्फाल வரும்போது गाड़ी चलते आ रहा ना, वो रास्ता खराब है, वो इम्फाल वाला, देश वाला है ना, देश वाला थोड़ा सपोर्ट कर देगा बोल के। ꯃꯅꯤꯄꯨꯔꯗ ꯅꯣꯡꯃꯗ ꯆꯪꯗ꯭ꯔꯕ ꯌꯥꯗ꯭ꯔꯕ ꯄꯣꯠꯂꯝꯁꯤꯡ ꯄꯨꯁꯤꯜꯂꯛꯂꯤꯕ ꯇ꯭ꯔꯛ ꯗ꯭ꯔꯥꯏꯚꯔꯁꯤꯡꯒꯤ ꯃꯅꯨꯡꯗ ꯇꯥꯃꯤꯜ ꯅꯥꯗꯨꯗꯒꯤ ꯅꯨꯄꯤ ꯇ꯭ꯔꯛ ꯗ꯭ꯔꯥꯏꯚꯔ ꯚꯤ ꯄꯥꯄꯥꯊꯤꯁꯨ ꯑꯆꯧꯕ ꯊꯧꯗꯥꯡ ꯂꯧꯔꯤ꯫ ꯏꯍꯥꯟ ꯍꯥꯟꯕ ꯑꯣꯏꯅ ꯃꯅꯤꯄꯨꯔꯗ ꯅꯨꯄꯤ ꯇ꯭ꯔꯛ ꯗ꯭ꯔꯥꯏꯚꯔ ꯑꯃꯅ ꯄꯣꯠ ꯆꯩ ꯄꯨꯁꯤꯜꯂꯛꯄ ꯑꯁꯤꯒ ꯃꯔꯤ ꯂꯩꯅꯅ ꯏꯝꯄꯦꯛ ꯅ꯭ꯌꯨꯁꯀ ꯎꯅꯔꯨꯕꯗ ꯄꯥꯄꯥꯊꯤꯅ ꯃꯍꯥꯛꯀꯤ ꯁꯤꯟꯐꯝ ꯑꯁꯤꯗ ꯆꯥꯎꯊꯣꯛꯆꯕ ꯐꯥꯎꯏ ꯍꯥꯏꯔꯤ꯫ ꯃꯍꯥꯛ ꯌꯥꯎꯅ ꯑꯇꯣꯞꯄ ꯇ꯭ꯔꯛ ꯗ꯭ꯔꯥꯏꯚꯔꯁꯤꯡꯅ ꯊꯦꯡꯅꯔꯤꯕ ꯈꯨꯗꯣꯡꯆꯥꯗꯕ ꯀꯌꯥ ꯑꯁꯤꯒꯤ ꯃꯇꯥꯡꯗ ꯄꯥꯎꯗꯝ ꯑꯃ꯫ ꯅꯨꯄꯤ ꯑꯃꯅ ꯗ꯭ꯔꯥꯏꯚꯔꯒꯤ ꯁꯤꯟꯐꯝꯗ ꯑꯍꯤꯡ ꯅꯨꯡꯊꯤꯜ ꯈꯥꯏꯗꯅ ꯄꯣꯠ ꯆꯩ ꯄꯨꯊꯣꯛ ꯄꯨꯁꯤꯟ ꯇꯧꯕ ꯇꯥꯇꯥ ꯇ꯭ꯔꯛ ꯊꯧꯕ ꯍꯥꯏꯕꯁꯤ ꯑꯔꯥꯏꯕ ꯊꯕꯛ ꯑꯣꯏꯗꯦ꯫ ꯑꯗꯨꯕꯨ ꯁ꯭ꯇꯦꯠ ꯑꯁꯤꯗ ꯑꯃꯗꯤ ꯅꯣꯔꯠ ꯏꯁ ꯏꯟꯗꯤꯌꯥꯗ ꯇꯥꯡꯅ ꯊꯣꯛꯄ ꯊꯧꯗꯣꯛ ꯑꯃ ꯑꯣꯏꯅ ꯚꯤ ꯄꯥꯄꯥꯊꯤ ꯀꯧꯕꯤ ꯅꯨꯄꯤ ꯑꯃꯅ ꯗ꯭ꯔꯥꯏꯚꯔ ꯑꯃ ꯑꯣꯏꯅ ꯇ꯭ꯔꯛ ꯊꯧꯗꯨꯅ ꯃꯅꯤꯄꯨꯔꯗ ꯅꯣꯡꯃꯗ ꯆꯪꯗ꯭ꯔꯕ ꯌꯥꯗ꯭ꯔꯕ ꯄꯣꯠꯂꯝꯁꯤꯡ ꯄꯨꯁꯤꯜꯂꯛꯂꯤ꯫ ꯚꯤ ꯄꯥꯄꯥꯊꯤ ꯁꯥꯎꯠ ꯏꯟꯗꯤꯌꯥꯒꯤ ꯁ꯭ꯇꯦꯠ ꯑꯃ ꯑꯣꯏꯔꯤꯕ ꯇꯥꯃꯤꯜ ꯅꯥꯗꯨꯒꯤ ꯁꯥꯂꯦꯝ ꯗꯤꯁꯇ꯭ꯔꯤꯛꯀꯤ ꯃꯅꯨꯡ ꯆꯟꯅ ꯂꯩꯕ ꯃꯦꯇꯨꯔ ꯇꯥꯂꯨꯛꯇꯒꯤꯅꯤ꯫ ꯄꯥꯄꯥꯊꯤ ꯚꯦꯟꯀꯇꯦꯁꯟ ꯄꯥꯄꯥꯊꯤꯒ ꯌꯨꯝꯕꯥꯟ ꯄꯨꯟꯁꯤꯗ ꯈꯣꯡꯗꯥꯃꯤꯟꯅꯔꯕ ꯇꯨꯡꯗ ꯃꯍꯥꯛꯀꯤ ꯃꯄꯨꯔꯣꯏꯕ ꯚꯦꯟꯀꯇꯦꯁꯟ ꯄꯥꯄꯥꯊꯤꯒ ꯄꯨꯟꯅ ꯇ꯭ꯔꯛ ꯗ꯭ꯔꯥꯏꯚꯔ ꯑꯣꯏꯅ ꯒꯥꯔꯤ ꯊꯧꯃꯤꯟꯅꯗꯨꯅ ꯃꯅꯤꯄꯨꯔꯗ ꯅꯣꯡꯃꯗ ꯆꯪꯗ꯭ꯔꯕ ꯌꯥꯗ꯭ꯔꯕ ꯄꯣꯠꯂꯝꯁꯤꯡ ꯄꯨꯁꯤꯜꯂꯛꯇꯨꯅ ꯉꯔꯥꯡ ꯏꯝꯐꯥꯜꯗ ꯊꯨꯡꯂꯛꯈꯤ꯫ ꯃꯍꯥꯛꯅ ꯏꯝꯐꯥꯜꯗ ꯊꯨꯡꯂꯕ ꯃꯇꯨꯡ ꯏꯝꯄꯦꯛ ꯅ꯭ꯌꯨꯁꯀ ꯎꯅꯕ ꯑꯃꯗ ꯃꯅꯤꯄꯨꯔꯗ ꯂꯥꯛꯄꯁꯤ ꯑꯍꯥꯟꯕꯅꯤ, ꯗ꯭ꯔꯥꯏꯚꯔꯒꯤ ꯁꯤꯟꯐꯝꯗ ꯂꯩꯗꯨꯅ ꯄꯣꯠ ꯆꯩ ꯄꯨꯊꯣꯛ ꯄꯨꯁꯤꯟ ꯇꯧꯕ ꯇꯥꯇꯥ ꯇ꯭ꯔꯛ ꯊꯧꯔꯛꯄ ꯑꯁꯤ ꯆꯍꯤ 5ꯔꯣꯝ ꯐꯥꯔꯛꯂꯦ ꯍꯥꯏꯔꯗꯨꯅ ꯚꯤ ꯄꯥꯄꯥꯊꯤꯅ ꯏꯝꯄꯦꯛ ꯅ꯭ꯌꯨꯁꯇ ꯋꯥꯐꯝ ꯀꯌꯥ ꯐꯣꯡꯗꯣꯔꯛꯂꯤ꯫ வழியில அங்கிருந்து வரோம் ஆர்டிஓ। 5 साल में चलता गाड़ी, 15 दिन में इधर में आएगा बोलिए। मिलिट्री वाला कानवा में इधर में आएगा, थोड़ा मुश्किल है, थोड़ा थोड़ा का आ रहा बोल दिया, मुश्किल होगा, मुश्किल का बोल दिया। இல்ல இல்ல, வண்டியை ஓட்ட वो वाला ड्राइविंग कर देना, वो वाला सो जाएगा, वो वाला सो जाएगा, तो दोनों का मिला के ड्राइविंग आता है, गाड़ी आ रहा। நான் தூங்கும்போது அவர் ஓட்டிடுவார்। இம்பால் வரும்போது गाड़ी चलते आ रहा ना, वो रास्ता खराब है, वो इम्फाल वाला, देश वाला है ना, देश वाला थोड़ा सपोर्ट कर देगा बोल दिया। டேமேஜாக இருக்குது। ꯑꯃꯔꯣꯝꯗ ꯃꯅꯤꯄꯨꯔꯗ ꯍꯧꯖꯤꯛ ꯑꯣꯏꯔꯤꯕ ꯐꯤꯕꯝ, ꯊꯣꯛꯂꯤꯕ ꯊꯧꯗꯣꯛ ꯋꯥꯊꯣꯛ ꯀꯌꯥ ꯑꯃꯗꯤ ꯁ꯭ꯇꯦꯠ ꯑꯁꯤꯗ ꯅꯣꯡꯃꯗ ꯆꯪꯗ꯭ꯔꯕ ꯌꯥꯗ꯭ꯔꯕ ꯄꯣꯠꯂꯝꯁꯤꯡ ꯑꯁꯤ ꯁ꯭ꯇꯦꯠ ꯑꯁꯤꯒꯤ ꯃꯄꯥꯟꯗꯒꯤ ꯄꯨꯁꯤꯜꯂꯛꯅꯕꯒꯤ ꯌꯥꯝꯅ ꯃꯔꯨꯑꯣꯏꯕ ꯂꯝꯕꯤ ꯑꯣꯏꯔꯤꯕ ꯅꯦꯁꯅꯦꯜ ꯍꯥꯏꯋꯦꯁꯤꯡ ꯃꯄꯨꯡ ꯑꯣꯏꯅ ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤꯒꯤ ꯐꯤꯕꯝ ꯑꯁꯤ ꯑꯁꯨꯛꯀꯤ ꯃꯇꯤꯛ ꯐꯠꯇꯕꯅ ꯁ꯭ꯇꯦꯠ ꯑꯁꯤꯗ ꯄꯣꯠ ꯆꯩ ꯄꯨꯁꯤꯜꯂꯛꯂꯤꯕ ꯇ꯭ꯔꯛ ꯊꯧꯔꯤꯕ ꯗ꯭ꯔꯥꯏꯚꯔꯁꯤꯡꯗ ꯍꯤꯔꯝ ꯀꯌꯥꯗ ꯈꯨꯗꯣꯡꯆꯥꯗꯕ ꯀꯌꯥ ꯃꯥꯌꯣꯛꯅꯔꯤ꯫ ꯐꯤꯕꯝ ꯑꯁꯤꯗ ꯁ꯭ꯇꯦꯠ ꯑꯁꯤꯗ ꯄꯣꯠ ꯆꯩ ꯄꯨꯁꯤꯜꯂꯛꯂꯤꯕ ꯇ꯭ꯔꯛꯁꯤꯡ ꯑꯁꯤꯕꯨ ꯊꯧꯔꯤꯕ ꯗ꯭ꯔꯥꯏꯚꯔꯁꯤꯡ ꯑꯁꯤꯅ ꯂꯧꯔꯤꯕ ꯊꯧꯗꯥꯡ ꯑꯁꯤ ꯊꯥꯒꯠꯅꯤꯡꯉꯥꯏꯅꯤ ꯍꯥꯏꯕ ꯋꯥꯐꯝ All Manipur Road Transport Drivers and Motor Workers Unionꯒꯤ general secretary ꯃꯥꯏꯃꯣꯝ ꯑꯅꯤꯜꯒꯤ ꯃꯥꯏꯀꯩꯗꯒꯤ ꯐꯣꯡꯗꯣꯔꯛꯂꯤ꯫ ꯃꯍꯥꯛꯅ ꯃꯈꯥ ꯇꯥꯔꯗꯨꯅ ꯁ꯭ꯇꯦꯠ ꯑꯁꯤꯒꯤ ꯑꯣꯏꯔꯤꯕ ꯐꯤꯕꯝ ꯑꯁꯤꯗ ꯀꯠꯊꯣꯛꯄꯒ ꯂꯣꯏꯅꯅ ꯃꯅꯤꯄꯨꯔ ꯃꯤꯌꯥꯝꯒꯤꯗꯃꯛ ꯄꯣꯠ ꯆꯩ ꯄꯨꯁꯤꯜꯂꯛꯂꯤꯕ ꯇ꯭ꯔꯛ ꯑꯃꯗꯤ ꯇ꯭ꯔꯛꯁꯤꯡ ꯑꯁꯤꯕꯨ ꯊꯧꯔꯤꯕ ꯗ꯭ꯔꯥꯏꯚꯔꯁꯤꯡꯗ ꯑꯀꯤ ꯇꯨꯖꯨꯡ ꯄꯣꯛꯍꯟꯕ ꯑꯃꯗꯤ ꯑꯄꯟꯕ ꯌꯥꯎꯅ ꯆꯩꯊꯦꯡ ꯀꯌꯥ ꯄꯤꯕꯒꯤ ꯊꯧꯑꯣꯡꯁꯤꯡ ꯑꯁꯤ ꯇꯧꯍꯟꯅꯤꯡꯗꯦ ꯍꯥꯏꯔꯗꯨꯅ ꯏꯝꯄꯦꯛ ꯅ꯭ꯌꯨꯁꯇ ꯋꯥꯐꯝ ꯀꯌꯥ ꯊꯝꯂꯛꯂꯤ꯫ ꯄꯨꯁꯤꯜꯂꯛꯏꯕ ꯄꯨꯝꯅꯃꯛꯁꯦ ꯑꯩꯈꯣꯏ ꯃꯅꯤꯄꯨꯔꯗ ꯂꯩꯔꯤꯕ ꯆꯤꯡ ꯑꯃꯁꯨꯡ ꯇꯝ ꯄꯨꯝꯅꯃꯛꯀꯤꯅꯦꯕ ꯌꯦꯡꯉ ꯄꯨꯁꯤꯜꯂꯛꯏꯁꯦ꯫ ꯄꯣꯠ ꯐꯪꯗꯕꯒꯤ ꯑꯋꯥꯕ ꯃꯌꯥꯝ ꯑꯃ ꯂꯩꯔꯤꯕ ꯃꯌꯥꯝꯁꯤ ꯃꯄꯥꯟꯒꯤ ꯒꯥꯔꯤꯁꯤꯡꯁꯤꯅ ꯆꯪꯕꯗ ꯀꯤꯅꯕꯒꯤ ꯄꯣꯠ ꯀꯩꯒꯨꯝꯕ ꯈꯔ ꯑꯗꯨꯝ ꯃꯌꯥꯝꯅ ꯃꯥꯌꯣꯛꯅꯔꯕꯅꯦ ꯍꯥꯏꯖꯔꯤꯕ꯫ ꯍꯧꯖꯤꯛ ꯃꯅꯤꯄꯨꯔꯗ ꯄꯨꯁꯤꯜꯂꯛꯏꯕ ꯄꯣꯠ ꯈꯨꯗꯤꯡꯃꯛꯁꯦ ꯗꯥꯏꯔꯦꯛ ꯗꯥꯏꯔꯦꯛꯅꯤ ꯏꯟꯗꯤꯌꯥꯒꯤ ꯁ꯭ꯇꯦꯠ ꯈꯨꯗꯤꯡꯃꯛꯇꯤ ꯄꯨꯔꯛꯏꯁꯦ꯫ ꯑꯍꯥꯟꯕ ꯑꯣꯏꯅ ꯆꯪꯉꯛꯄꯁꯨ ꯃꯌꯥꯝ ꯑꯃ ꯌꯥꯎꯔꯤꯑꯕ꯫ ꯃꯅꯤꯄꯨꯔꯒꯤ 220 ꯀꯤꯂꯣꯃꯤꯇꯔ ꯈꯛ ꯁꯥꯡꯕ ꯂꯝꯕꯤꯁꯦ ꯂꯥꯛꯄ ꯃꯇꯝꯁꯤꯗ ꯊꯦꯡꯅꯔꯤꯕ ꯃꯌꯥꯝꯁꯦ, ꯁꯦꯟꯈꯥꯏ ꯊꯨꯝꯈꯥꯏꯗꯒꯤ ꯑꯣꯏꯔꯣ, ꯑꯃ ꯑꯃ ꯇꯧꯔꯤꯕ ꯃꯌꯥꯝꯁꯤ ꯎꯕ ꯃꯇꯝꯗ ꯑꯉꯛꯄ ꯐꯪꯅ ꯑꯀꯤꯕ ꯐꯥꯎꯕ, ꯑꯉꯛꯄꯁꯨ ꯐꯥꯎꯕ ꯃꯌꯥꯝ ꯑꯃ ꯇꯧꯅꯔꯤꯕ꯫ ꯑꯗꯨꯅ ꯚꯥꯏꯔꯦꯜ ꯃꯌꯥꯝ ꯑꯃ ꯑꯣꯏꯔꯛꯏꯁꯦ꯫ ꯃꯅꯤꯄꯨꯔꯗꯗꯤ ꯆꯪꯕ ꯀꯤꯅꯔꯦ, ꯄꯩꯁꯥ ꯑꯁꯨꯛ ꯂꯧꯔꯦ, ꯃꯌꯥꯝ ꯑꯃ ꯊꯥꯗꯣꯔꯛꯏꯕ ꯃꯌꯥꯝꯁꯦ꯫ ꯃꯁꯤꯒꯨꯝꯕꯁꯤ ꯑꯩꯈꯣꯏ ꯂꯩꯔꯤꯕ ꯆꯤꯡ ꯑꯃꯁꯨꯡ ꯇꯝꯗ ꯂꯩꯔꯤꯕ ꯄꯨꯝꯅꯃꯛꯁꯤꯅꯁꯨ ꯇꯉꯥꯏ ꯐꯗꯅ ꯚꯥꯞ ꯇꯥꯃꯤꯟꯅꯕ ꯑꯃ ꯆꯪꯉꯦꯕ꯫ ꯑꯩꯈꯣꯏꯅ ꯇꯧꯔꯒ ꯑꯩꯈꯣꯏꯅ ꯋꯥꯗꯧꯔꯤꯕꯅꯤ ꯍꯥꯏꯕꯒꯤ ꯋꯥꯈꯜꯂꯣꯟꯁꯤ ꯈꯤꯇꯪ ꯈꯟꯕꯤꯔꯒ ꯍꯥꯏꯇꯥꯔꯦꯀꯣ, ꯃꯁꯤꯒꯨꯝꯕ ꯐꯤꯕꯝꯁꯤ ꯈꯤꯇꯪ ꯍꯟꯊꯕꯤ ꯇꯥꯔꯒꯗꯤ ꯃꯄꯥꯟꯗꯒꯤ ꯆꯪꯉꯛꯏꯕ ꯃꯌꯥꯝꯁꯤꯅꯁꯨ ꯑꯀꯤ ꯇꯨꯖꯨꯡ ꯐꯥꯎꯔꯣꯏ꯫ ꯑꯗꯨꯒꯤ ꯃꯊꯛꯇ ꯑꯃꯨꯛꯀ ꯑꯃꯨꯛ ꯍꯧꯖꯤꯛ ꯑꯩꯈꯣꯏꯅ ꯀꯔꯕꯥꯔ ꯋꯥꯂꯥꯁꯤꯡꯁꯨ ꯑꯃꯨꯛ ꯊꯝꯖꯅꯤꯡꯕꯗꯤ, ꯍꯧꯖꯤꯛꯁꯦ ꯅꯦꯁꯅꯦꯜ ꯍꯥꯏꯋꯦ 37ꯁꯤꯗ ꯆꯞ ꯆꯥꯕ ꯃꯌꯥꯝꯒꯤ ꯆꯥꯅ ꯊꯛꯅꯕ ꯍꯤꯗꯥꯛ ꯂꯥꯡꯊꯛ ꯂꯣꯏꯅꯃꯛ ꯆꯞ ꯆꯥꯅ ꯄꯨꯁꯜꯂꯛꯏ ꯍꯥꯏꯔꯤꯕ ꯃꯁꯤ ꯇꯣꯡꯗꯕ ꯌꯥꯗꯦ ꯍꯥꯏꯕ ꯈꯜꯂꯒ ꯃꯃꯜ ꯍꯦꯟꯅ ꯌꯣꯟꯕ ꯅꯠꯇ꯭ꯔꯒꯅ ꯄꯣꯠ ꯃꯅꯨꯡꯗ ꯊꯝꯖꯤꯜꯂꯒ ꯑꯩꯈꯣꯏ ꯂꯩꯇꯦ ꯍꯥꯏꯕꯒꯨꯝꯕ ꯄꯨꯝꯅꯃꯛꯁꯤꯁꯨ ꯊꯥꯗꯣꯛꯃꯤꯟꯅꯕ ꯍꯥꯏꯇꯥꯔꯦ꯫ ꯂꯥꯟ ꯇꯧꯒꯦ ꯇꯧ, ꯑꯀꯤ ꯇꯨꯖꯨꯡꯕ ꯐꯥꯎꯕ ꯃꯌꯥꯝ ꯑꯃ ꯑꯣꯏꯒꯦ ꯑꯣꯏꯌꯨ, ꯄꯨꯝꯅꯃꯛꯁꯤ ꯇꯨꯡꯑꯣꯏꯅ ꯊꯝꯃꯝꯃꯒ ꯃꯤꯌꯥꯝꯒꯤꯗꯃꯛꯇ ꯍꯣꯠꯅꯖꯔꯤꯕ ꯗ꯭ꯔꯥꯏꯚꯔ ꯏꯆꯟꯅꯨꯄꯤ ꯁꯤꯕꯨ ꯌꯨꯅꯤꯌꯟꯒꯤ ꯃꯥꯏꯀꯩꯗꯒꯤ ꯍꯟꯅ ꯍꯟꯅ ꯊꯥꯒꯠꯄ ꯐꯣꯡꯗꯣꯛꯆꯔꯤ꯫ ꯄꯨꯛꯅꯤꯡ ꯋꯥꯈꯜꯅ ꯌꯥꯅꯤꯡꯂꯕ ꯅꯨꯄꯥ ꯅꯨꯄꯤ ꯑꯅꯤꯒꯤ ꯃꯔꯛꯇ ꯊꯥꯖꯕ, ꯅꯨꯡꯁꯤꯅꯕ ꯂꯩꯔꯕ, ꯑꯃꯅ ꯑꯃꯕꯨ ꯄꯨꯛꯅꯤꯡ ꯋꯥꯈꯜ ꯑꯃꯠꯇ ꯑꯣꯏꯅ ꯁꯧꯒꯠꯃꯤꯟꯅꯔꯕꯗꯤ ꯉꯝꯗꯕ, ꯑꯣꯏꯊꯣꯛꯇꯕ ꯊꯕꯛ ꯂꯩꯇꯦ ꯍꯥꯏꯕꯗꯨ ꯗ꯭ꯔꯥꯏꯚꯔ ꯑꯃ ꯑꯣꯏꯅ ꯇ꯭ꯔꯛ ꯊꯧꯗꯨꯅ ꯃꯅꯤꯄꯨꯔꯗ ꯅꯣꯡꯃꯗ ꯆꯪꯗ꯭ꯔꯕ ꯌꯥꯗ꯭ꯔꯕ ꯄꯣꯠꯂꯝꯁꯤꯡ ꯄꯨꯁꯤꯜꯂꯛꯂꯤꯕꯤ ꯅꯨꯄꯤ ꯇ꯭ꯔꯛ ꯗ꯭ꯔꯥꯏꯚꯔ ꯚꯤ ꯄꯄꯥꯊꯤ ꯑꯃꯗꯤ ꯃꯍꯥꯛꯀꯤ ꯃꯄꯨꯔꯣꯏꯕꯅ ꯊꯕꯛ ꯑꯣꯏꯅ ꯎꯠꯂꯤ꯫ ꯑꯃꯔꯣꯝꯗ, ꯃꯅꯤꯄꯨꯔꯗ ꯅꯣꯡꯃꯗ ꯆꯪꯗ꯭ꯔꯕ ꯌꯥꯗ꯭ꯔꯕ ꯄꯣꯠꯂꯝꯁꯤꯡ ꯄꯨꯁꯤꯜꯂꯛꯂꯤꯕ ꯇ꯭ꯔꯛ ꯗ꯭ꯔꯥꯏꯚꯔꯁꯤꯡ ꯑꯁꯤꯗ ꯑꯀꯤ ꯇꯨꯖꯨꯡ ꯄꯣꯛꯍꯜꯂꯕ ꯑꯃꯗꯤ ꯑꯄꯟꯕ ꯌꯥꯎꯅ ꯆꯩꯊꯦꯡ ꯀꯌꯥ ꯄꯤꯔꯕꯗꯤ, ꯁ꯭ꯇꯦꯠ ꯑꯁꯤꯒꯤ ꯆꯤꯡ ꯑꯃꯁꯨꯡ ꯇꯝ ꯑꯅꯤꯃꯛꯇ ꯈꯨꯟꯗꯥꯃꯤꯟꯅꯔꯤꯕ ꯃꯤꯌꯥꯝꯗ ꯀꯔꯤ ꯀꯔꯝꯕ ꯈꯨꯗꯣꯡꯆꯥꯗꯕꯁꯤꯡ ꯃꯥꯌꯣꯛꯅꯒꯅꯤ ꯍꯥꯏꯕꯗꯨ ꯈꯟꯊꯃꯤꯟꯅꯕꯒꯤ ꯇꯉꯥꯏꯐꯗꯕ ꯂꯩꯔꯤ꯫ ꯏꯝꯄꯦꯛ ꯅ꯭ꯌꯨꯁꯀꯤꯗꯃꯛ ꯀꯦꯃꯦꯔꯥ ꯄꯔꯁꯟ ꯄꯨꯈ꯭ꯔꯝꯕꯝ ꯕꯣꯕꯣꯒ ꯂꯣꯏꯅꯅ ꯄꯥꯎꯗꯝꯖꯔꯤꯕ ꯒꯤꯠ ꯃꯤꯇꯩ, ꯏꯝꯐꯥꯜ꯫